ꯉꯁꯤ ꯑꯃꯨꯛ ꯇꯥꯕꯤꯔꯁꯤ ꯄꯨꯛꯆꯦꯜ ꯂꯦꯞꯇꯕꯤ ꯄꯥꯔꯠ 2꯫ ꯉꯁꯤꯒꯤ ꯋꯥꯔꯤ ꯑꯁꯤꯗ ꯀꯔꯤꯒꯤꯗꯃꯛ ꯔꯥꯍꯨꯜꯅ ꯅꯥꯎꯆꯥꯕꯨ ꯁꯥꯎꯈꯤꯕ? ꯊꯣꯏꯕꯤꯆꯥꯕꯨꯁꯨ ꯔꯥꯍꯨꯜꯅ ꯀꯔꯤꯒꯤꯗꯃꯛ ꯑꯁꯨꯛꯀꯤ ꯃꯇꯤꯛ ꯋꯥꯔꯧꯈꯤꯕ? ꯉꯁꯤꯒꯤ ꯋꯥꯔꯤ ꯑꯁꯤ ꯇꯥꯕꯤꯔꯒ ꯈꯪꯕꯤꯔꯒꯅꯤ꯫ ꯉꯁꯤ ꯄꯟꯊꯧꯔꯤꯛꯂꯝꯒꯤ 53ꯁꯨꯕ ꯋꯥꯔꯤ ꯏꯄꯤꯁꯣꯗ ꯑꯁꯤꯗ ꯄꯨꯛꯆꯦꯜ ꯂꯦꯞꯇꯕꯤ ꯄꯥꯔꯠ 2 ꯃꯤꯌꯥꯝꯗ ꯑꯃꯨꯛ ꯈꯨꯠꯁꯤꯟꯅꯖꯔꯦ꯫ ꯊꯣꯏꯕꯤꯆꯥꯅ ꯃꯃꯤꯠ ꯉꯥꯎꯗꯨꯅ ꯔꯥꯍꯨꯜꯒ ꯈꯪꯅꯈ꯭ꯔꯕ ꯃꯇꯨꯡꯗ ꯅꯥꯎꯆꯥꯗꯤ ꯀꯣꯂꯦꯖ ꯏꯀꯥ ꯀꯥꯗ꯭ꯔꯕꯅꯤ꯫ ꯃꯍꯥꯛꯅ ꯀꯣꯂꯦꯖ ꯀꯥꯗꯕꯗ ꯑꯁꯣꯝꯗ ꯔꯥꯍꯨꯜꯒ ꯊꯣꯏꯕꯤꯆꯥꯒꯗꯤ ꯃꯇꯝ ꯑꯌꯥꯝꯕꯗ ꯀꯣꯂꯦꯖꯇ ꯄꯨꯜꯂꯤ꯫ ꯃꯈꯣꯏ ꯑꯅꯤ ꯋꯥꯔꯤ ꯀꯌꯥ ꯁꯥꯟꯅꯩ꯫ ꯀꯔꯤꯒꯨꯝꯕ ꯃꯇꯥꯡꯗꯁꯨ ꯃꯈꯣꯏ ꯑꯅꯤ ꯀꯣꯏꯕ ꯀꯌꯥ ꯆꯠꯃꯤꯟꯅꯩ꯫ ꯃꯈꯣꯏ ꯑꯅꯤꯒꯤ ꯅꯨꯡꯁꯤꯅꯕ ꯅꯣꯡꯃ ꯅꯣꯡꯃꯒꯤ ꯃꯔꯤ ꯆꯦꯠꯁꯤꯟꯕ ꯑꯁꯨꯝ ꯑꯁꯨꯝ ꯍꯦꯜꯂꯛꯈꯤ꯫ ꯀꯣꯂꯦꯖꯇ ꯇꯝꯂꯤꯕ ꯃꯃꯥꯟꯅꯕ ꯃꯃꯥꯟꯅꯕꯤ ꯀꯌꯥ ꯔꯥꯍꯨꯜ ꯑꯃꯗꯤ ꯊꯣꯏꯕꯤꯆꯥꯒꯤ ꯅꯨꯡꯁꯤꯅꯕ ꯂꯣꯏꯅ ꯈꯪꯕ ꯍꯧꯔꯛꯈꯤ꯫ ꯅꯥꯎꯆꯥꯅ ꯋꯥꯔꯤ ꯂꯤꯈꯤꯕ ꯃꯃꯥꯟꯅꯕ ꯑꯗꯨꯇꯅꯤ ꯅꯥꯎꯆꯥꯒ ꯊꯣꯏꯕꯤꯆꯥꯒ ꯅꯨꯡꯁꯤꯅꯔꯝꯃꯤ ꯍꯥꯏꯕ ꯈꯪꯕ꯫ ꯃꯍꯥꯛꯇꯤ ꯊꯣꯏꯕꯤꯆꯥꯕꯨ ꯎꯕ ꯈꯨꯗꯤꯡ ꯁꯥꯎꯅꯤꯡꯕ ꯑꯃꯗꯤ ꯄꯦꯟꯗꯕ ꯀꯌꯥ ꯇꯠꯇꯅ ꯃꯥꯒꯤ ꯊꯃꯣꯏꯗ ꯐꯥꯎꯔꯤ꯫ ꯀꯔꯤꯒꯤ ꯐꯥꯎꯔꯤꯕ? ꯃꯃꯥꯟꯅꯕ ꯑꯃꯒ ꯑꯁꯨꯛ ꯅꯨꯡꯁꯤꯅ ꯈꯪꯅꯔꯝꯕ ꯅꯨꯄꯤ ꯑꯃꯅ ꯑꯇꯣꯞꯄ ꯃꯃꯥꯟꯅꯕ ꯑꯃꯒ ꯑꯃꯨꯛ ꯈꯪꯅꯈꯤꯕꯗ ꯄꯨꯛꯆꯦꯜ ꯂꯦꯞꯇꯕ ꯅꯨꯄꯤ ꯃꯥꯒꯤ ꯃꯇꯧꯗꯨꯗ ꯅꯥꯎꯆꯥꯒꯤ ꯃꯃꯥꯟꯅꯕ ꯑꯃꯅꯗꯤ ꯊꯣꯏꯕꯤꯆꯥꯕꯨ ꯇꯠꯇꯅ ꯁꯥꯎꯅꯤꯡꯕ ꯀꯌꯥꯗꯤ ꯐꯥꯎꯈꯤ꯫ ꯅꯥꯎꯆꯥꯒ ꯊꯣꯏꯕꯤꯆꯥꯒꯁꯨ ꯉꯁꯤ ꯉꯁꯤꯃꯛ ꯂꯥꯞꯅꯈꯤꯕ, ꯇꯣꯛꯅꯈꯤꯕꯗꯤ ꯅꯠꯇ꯭ꯔꯤ꯫ ꯁꯥꯎꯅꯈꯤꯕꯁꯨ ꯂꯩꯇ꯭ꯔꯤ꯫ ꯅꯥꯎꯆꯥꯅ ꯀꯣꯂꯦꯖ ꯀꯥꯗ꯭ꯔꯕꯁꯨ ꯃꯈꯣꯏꯒꯤ ꯈꯨꯟꯗ ꯊꯣꯏꯕꯤꯆꯥꯕꯨ ꯊꯦꯡꯅꯕ ꯃꯇꯝꯗ ꯃꯈꯣꯏ ꯑꯅꯤ ꯎꯅꯅꯕ, ꯋꯥꯔꯤ ꯁꯥꯟꯅꯅꯕ ꯃꯇꯝ ꯀꯌꯥ ꯊꯥꯖꯩ꯫ ꯊꯣꯏꯕꯤꯆꯥꯅꯗꯤ ꯌꯥꯕ ꯀꯧꯕ ꯂꯩꯇꯦ꯫ ꯐꯣꯟ ꯇꯧꯔꯕꯁꯨ ꯄꯥꯏꯅꯤꯡꯕꯒꯨꯝ ꯄꯥꯏꯅꯤꯡꯗꯕꯒꯨꯝ ꯍꯦꯛꯇ ꯇꯧꯗꯨꯅ ꯂꯩꯔꯤ꯫ ꯃꯍꯥꯛ ꯔꯥꯍꯨꯜꯒ ꯈꯪꯅꯈꯤꯕꯗꯒꯤ ꯅꯥꯎꯆꯥꯕꯨ ꯀꯌꯥ ꯀꯟꯅ ꯊꯧꯁꯥꯗ꯭ꯔꯕꯅꯤ꯫ ꯅꯥꯎꯆꯥꯅꯁꯨ ꯔꯥꯍꯨꯜꯒꯤ ꯃꯔꯝꯗ ꯂꯣꯏꯅ ꯈꯪꯉꯤ꯫ ꯈꯪꯂꯕꯁꯨ ꯊꯣꯏꯕꯤꯆꯥꯗ ꯉꯥꯡꯂꯨꯕ ꯆꯩꯔꯨꯕꯗꯤ ꯀꯔꯤꯃꯠꯇ ꯃꯍꯥꯛꯅꯁꯨ ꯇꯧꯗꯦ꯫ ꯃꯍꯥꯛꯅ ꯄꯥꯝꯂꯤ ꯊꯣꯏꯕꯤꯆꯥꯒ ꯃꯍꯥꯛꯀ ꯅꯣꯡꯃꯇꯪ ꯎꯅꯔꯒ ꯋꯥꯔꯤ ꯁꯥꯟꯅꯕ꯫ ꯅꯣꯡꯃꯒꯤ ꯅꯨꯃꯤꯠ ꯑꯃꯗꯗꯤ ꯅꯥꯎꯆꯥꯒ ꯊꯣꯏꯕꯤꯆꯥꯒ ꯋꯥꯔꯤ ꯁꯥꯟꯅꯕ ꯐꯪꯈꯤ꯫ ꯋꯥꯔꯤ ꯁꯥꯟꯅꯕ ꯅꯨꯃꯤꯠ ꯑꯗꯨꯗ ꯅꯥꯎꯆꯥꯅ ꯊꯣꯏꯕꯤꯆꯥꯗ ꯑꯁꯨꯝꯅ ꯍꯥꯏꯔꯝꯃꯤ, "ꯊꯣꯏꯕꯤꯆꯥ, ꯅꯪꯅ ꯈꯪꯅꯔꯤꯕ ꯅꯨꯄꯥꯗꯣ, ꯃꯍꯥꯛ ꯑꯩꯒꯤ ꯏꯃꯥꯟꯅꯕꯅꯦ꯫ ꯅꯪꯅ ꯑꯗꯨꯝꯅ ꯇꯧꯔꯒ ꯑꯩꯈꯣꯏ ꯃꯁꯦꯟ ꯍꯌꯦꯡ ꯇꯨꯡ ꯀꯣꯟꯅ ꯁꯥꯎꯅꯒꯗꯕ, ꯋꯥꯔꯧꯅꯒꯗꯕ ꯅꯪꯅ ꯁꯤꯟꯒꯅꯨ꯫ ꯅꯍꯥꯛ ꯑꯗꯨꯝꯅ ꯇꯧꯒꯅꯨ꯫ ꯅꯪꯒ ꯑꯩꯒ ꯈꯠꯅꯈꯤꯕ, ꯁꯥꯎꯅꯈꯤꯕ ꯀꯔꯤꯝꯇ ꯂꯩꯇꯦ꯫ ꯀꯔꯤꯒꯤ ꯅꯪꯅ ꯑꯗꯨꯝꯅ ꯅꯃꯤꯠ ꯌꯥꯝꯂꯤꯕꯅꯣ, ꯅꯨꯄꯥ ꯑꯇꯣꯞꯄ ꯈꯪꯅꯔꯤꯕꯅꯣ?" ꯍꯥꯏꯗꯨꯅ ꯅꯥꯎꯆꯥꯅ ꯊꯣꯏꯕꯤꯆꯥꯗ ꯍꯥꯏꯔꯝꯃꯤ꯫ ꯊꯣꯏꯕꯤꯆꯥꯗꯣ ꯊꯧꯁꯥ ꯋꯥꯁꯥꯗꯅ ꯃꯇꯧ ꯑꯁꯨꯝꯅ ꯈꯨꯝꯂꯛꯈꯤ, "ꯅꯪꯒ ꯑꯩꯒ ꯅꯨꯡꯁꯤꯅꯔꯤ ꯈꯪꯅꯔꯤ ꯍꯥꯏꯗꯨꯅ ꯀꯅꯥꯒꯨꯝꯕ ꯅꯤꯄꯥ ꯑꯃꯠꯇ ꯂꯣꯏꯅꯗꯅ ꯂꯩꯌꯨ ꯍꯥꯏꯔꯤꯕ꯭ꯔꯥ? ꯅꯍꯥ ꯑꯣꯏꯔꯤꯉꯩ ꯈꯔ ꯀꯣꯏꯍꯧꯗꯗꯅ, ꯈꯔ ꯂꯥꯡꯍꯧꯗꯗꯅ ꯀꯔꯝꯕ ꯃꯇꯝꯗ ꯂꯥꯡꯒꯅꯤ? ꯅꯪꯒ ꯑꯩꯒ ꯈꯪꯅꯔꯤ ꯅꯨꯡꯁꯤꯅꯔꯤ ꯍꯥꯏꯗꯨꯅ ꯂꯩꯔꯒ ꯀꯔꯤꯒꯨꯝꯕ ꯍꯌꯦꯡ ꯂꯥꯏꯕꯛꯅ ꯇꯝꯗꯗꯅ ꯅꯪꯒ ꯑꯩꯒ ꯀꯥꯏꯅꯔꯕꯗꯤ ꯀꯝꯗꯧꯕ? ꯅꯪꯁꯨ ꯅꯍꯥ ꯑꯣꯏꯔꯤ, ꯅꯪꯁꯨ ꯈꯔ ꯀꯣꯏꯌꯨ, ꯈꯔ ꯂꯥꯡꯉꯨ꯫ ꯈꯨꯜ ꯑꯁꯤꯗ ꯁꯨꯝ ꯁꯨꯔ ꯁꯨꯝ ꯂꯩꯁꯤꯟꯅꯗꯨꯅ ꯂꯩꯒꯅꯨ꯫ ꯅꯪ ꯑꯩ ꯉꯁꯤ ꯉꯁꯤꯃꯛ ꯆꯦꯜꯂꯒ ꯂꯩꯕꯗꯤ ꯅꯠꯇꯦꯗꯅ꯫ ꯀꯔꯤꯒꯤ ꯅꯪꯅ ꯑꯩꯉꯣꯟꯗ ꯀꯨꯞꯅ ꯁꯦꯟꯅꯔꯤꯕꯅꯣ? ꯅꯪꯅ ꯑꯩꯉꯣꯟꯗ ꯀꯨꯞꯅ ꯁꯦꯟꯅꯕꯒꯤꯁꯨ ꯃꯊꯧ ꯇꯥꯗꯦ꯫ ꯌꯨꯝꯗ ꯅꯨꯡꯉꯥꯏꯅ ꯏꯃꯥ ꯕꯕꯥꯒꯤ ꯃꯅꯥꯛꯇ ꯂꯩꯔꯤꯉꯩ ꯈꯔ ꯀꯣꯏꯍꯧꯗꯗꯅ, ꯈꯔ ꯂꯥꯡꯍꯧꯗꯗꯅ ꯀꯔꯝꯕ ꯃꯇꯝꯗ ꯑꯩꯅ ꯂꯥꯡꯂꯨꯒꯅꯤ? ꯅꯪꯅ ꯑꯩꯕꯨ ꯈꯣꯡꯊꯥꯡ ꯈꯨꯗꯤꯡꯒꯤ ꯌꯦꯡꯁꯤꯟꯕ, ꯊꯣꯛꯄ ꯈꯨꯗꯤꯡꯒꯤ ꯅꯪꯅ ꯑꯩꯉꯣꯟꯗ ꯋꯥ ꯉꯥꯡꯕꯗꯣ ꯉꯥꯡꯍꯟꯅꯤꯡꯗꯦ, ꯇꯧꯍꯟꯅꯤꯡꯗꯦ꯫ ꯈꯔꯁꯨ ꯂꯦꯝꯊꯣꯛꯅ ꯂꯩꯍꯟꯅꯤꯡꯉꯤ꯫ ꯅꯪꯒ ꯑꯩꯒ ꯈꯪꯅꯩ, ꯅꯨꯡꯁꯤꯅꯩ ꯍꯥꯏꯗꯨꯅ ꯅꯪꯅ ꯔꯥꯍꯨꯜꯗ ꯍꯥꯏꯗꯣꯛꯄꯁꯨ ꯌꯥꯔꯣꯏ꯫ ꯈꯔ ꯂꯦꯝꯊꯣꯛꯅ ꯂꯩꯌꯨ, ꯈꯔꯁꯨ ꯀꯣꯏꯕ ꯆꯠꯂꯨ꯫ ꯈꯨꯟꯁꯤꯗ ꯁꯨꯔ ꯁꯨꯔ ꯅꯩꯁꯤꯟꯅꯒꯅꯨ꯫" ꯃꯇꯧ ꯑꯁꯨꯝꯅ ꯊꯣꯏꯕꯤꯆꯥꯅ ꯍꯟꯖꯤꯟ ꯍꯟꯖꯤꯟ ꯅꯥꯎꯆꯥꯗ ꯍꯥꯏꯔꯛꯄ ꯋꯥꯍꯩ ꯑꯗꯣ ꯅꯥꯎꯆꯥ ꯊꯃꯣꯏ ꯀꯥꯏꯈꯤ꯫ ꯍꯨ ꯇꯩꯔꯕ ꯇꯦꯟꯖꯩ ꯑꯃꯅ ꯃꯍꯥꯛꯀꯤ ꯊꯃꯣꯏꯗ ꯊꯥꯕꯒ ꯆꯞ ꯃꯥꯟꯅꯈꯤ꯫ ꯅꯥꯎꯆꯥꯗꯣ ꯀꯩꯗꯧꯅꯨꯡꯗ ꯈꯛ ꯊꯥꯖꯈꯤꯗꯦ ꯊꯣꯏꯕꯤꯆꯥꯅ ꯑꯁꯨꯝꯅ ꯃꯉꯣꯟꯗ ꯍꯥꯏꯔꯛꯀꯅꯤ ꯍꯥꯏꯕꯁꯦ꯫ ꯁꯥꯡꯂꯕ ꯃꯇꯝ, ꯆꯍꯤ ꯑꯃ ꯑꯅꯤ ꯑꯁꯦ ꯀꯌꯥꯗ ꯅꯨꯡꯁꯤꯅ ꯂꯣꯏꯅꯔꯛꯈꯤꯕ꯫ ꯃꯍꯥꯛꯅ ꯍꯟꯗꯛ ꯀꯣꯂꯦꯖ ꯀꯥꯔꯛꯄꯗꯒꯤ ꯃꯍꯥꯛꯀꯤ ꯋꯥꯈꯜ ꯄꯨꯝꯅꯃꯛ ꯍꯣꯡꯈ꯭ꯔꯦ꯫ ꯅꯥꯎꯆꯥ ꯃꯆꯤ ꯃꯆꯤ ꯈꯨꯗꯤꯡ ꯊꯣꯏꯕꯤꯆꯥꯒꯤ ꯋꯥꯈꯜ ꯈꯜꯂꯒ ꯀꯞꯈꯤ꯫ ꯄꯦꯟꯗꯕ ꯅꯨꯡꯉꯥꯏꯇꯕ ꯀꯌꯥ ꯑꯃꯁꯨ ꯃꯁꯥ ꯃꯊꯟꯇ ꯐꯥꯎꯖꯈꯤ꯫ ꯃꯍꯥꯛꯅ ꯄꯦꯟꯗꯦ, ꯅꯨꯡꯉꯥꯏꯇꯦ ꯍꯥꯏꯗꯨꯅ ꯊꯣꯏꯕꯤꯆꯥꯅꯗꯤ ꯃꯍꯥꯛꯀꯤ ꯑꯋꯥꯕ ꯀꯔꯤꯃꯠꯇ ꯈꯪꯕꯤꯈꯤꯕ ꯂꯩꯇꯦ꯫ ꯃꯇꯝ ꯈꯔ ꯂꯩꯔꯒꯗꯤ ꯔꯥꯍꯨꯜꯒ ꯊꯣꯏꯕꯤꯆꯥꯒ ꯀꯨꯏꯅ ꯂꯣꯏꯅꯔꯛꯄ ꯈꯪꯅꯔꯛꯄꯅ ꯊꯣꯏꯕꯤꯆꯥꯒꯤ ꯈꯨꯜ ꯑꯗꯣ ꯅꯥꯎꯆꯥꯒꯤ ꯈꯨꯟꯗꯒꯤꯅꯤ ꯍꯥꯏꯕ ꯔꯥꯍꯨꯜꯅ ꯈꯪꯂꯛꯈꯤ꯫ ꯅꯣꯡꯃ ꯏꯊꯥ ꯊꯥꯖꯗꯕ ꯅꯨꯃꯤꯠ ꯑꯃꯗ ꯔꯥꯍꯨꯜꯗꯣ ꯅꯥꯎꯆꯥꯈꯣꯏꯗ ꯂꯥꯛꯈꯤ꯫ ꯔꯥꯍꯨꯜꯒ ꯅꯥꯎꯆꯥꯒ ꯊꯦꯡꯅꯔꯦ꯫ ꯔꯥꯍꯨꯜꯅ ꯅꯥꯎꯆꯥꯗ ꯑꯁꯨꯝꯅ ꯍꯥꯏꯔꯛꯈꯤ, "ꯊꯣꯏꯕꯤꯆꯥꯈꯣꯏ ꯌꯨꯝꯗꯣ ꯈꯪꯗꯦ, ꯃꯈꯣꯏꯒꯤ ꯊꯣꯡꯒꯥꯟ ꯐꯥꯎꯗ ꯉꯥꯏꯍꯥꯛꯇ ꯆꯠꯃꯤꯟꯅꯔꯨꯁꯤ꯫" ꯋꯥꯍꯩ ꯑꯗꯨ ꯇꯥꯕꯗ ꯅꯥꯎꯆꯥ ꯉꯥꯏꯍꯥꯛꯇꯪ ꯆꯃꯝꯅꯈꯤ, ꯒ꯭ꯌꯥꯟ ꯃꯝꯈꯤ꯫ ꯃꯍꯥꯛ ꯀꯝꯗꯧꯅ ꯆꯠꯂꯨꯁꯤ ꯍꯥꯏꯔꯨꯅꯤ? ꯃꯍꯥꯛꯀꯁꯨ ꯈꯪꯅꯔꯤꯕ ꯅꯨꯄꯤꯅꯤ꯫ ꯃꯁꯤꯒꯤꯁꯨ ꯃꯊꯛꯇ ꯔꯥꯍꯨꯜꯅ ꯆꯠꯁꯤ ꯍꯥꯏꯕ ꯃꯇꯝꯗ ꯃꯍꯥꯛꯅ ꯑꯃꯨꯛ ꯌꯥꯗ꯭ꯔꯕꯗꯤ ꯔꯥꯍꯨꯜꯅ ꯑꯃꯨꯛ ꯀꯔꯤ ꯈꯟꯈꯤꯅꯤ? ꯅꯥꯎꯆꯥ ꯉꯥꯏꯍꯥꯛꯇꯪ ꯆꯃꯝꯅꯈꯤ꯫ ꯅꯥꯎꯆꯥꯅ ꯇꯞꯅ ꯈꯨꯝꯂꯛꯈꯤ, "ꯅꯪ ꯆꯠꯂꯨꯔꯣꯗ꯫ ꯃꯥꯒ ꯑꯩꯒꯗꯤ ꯀꯧꯅꯗꯦ, ꯋꯥꯔꯤꯁꯨ ꯁꯥꯟꯅꯗꯦ꯫ ꯃꯈꯣꯏꯒꯤ ꯊꯣꯡꯒꯥꯟꯗꯨꯕꯨꯗꯤ ꯑꯩ ꯇꯥꯛꯀꯦ꯫ ꯅꯪ ꯆꯠꯂꯨꯗ" ꯍꯥꯏꯗꯨꯅ ꯅꯥꯎꯆꯥꯅ ꯇꯞꯅ ꯈꯨꯝꯂꯛꯈꯤ꯫ ꯔꯥꯍꯨꯜꯅ ꯌꯥꯗꯗꯨꯅ ꯍꯟꯖꯤꯟ ꯍꯟꯖꯤꯟ ꯉꯔꯪ ꯉꯔꯪ ꯇꯛꯇꯨꯅ, "ꯅꯪꯁꯨ ꯆꯠꯂꯨꯁꯤ ꯂꯥꯎ, ꯅꯪꯁꯨ ꯆꯠꯂꯨꯁꯤ ꯂꯥꯎ" ꯍꯥꯏꯕꯗꯒꯤ ꯃꯈꯣꯏ ꯑꯅꯤ ꯊꯣꯏꯕꯤꯆꯥꯈꯣꯏꯒꯤ ꯊꯣꯡꯒꯥꯜꯗ ꯂꯥꯛꯈꯤ꯫ ꯊꯣꯏꯕꯤꯆꯥꯈꯣꯏꯒꯤ ꯊꯣꯡꯒꯥꯜ ꯌꯧꯕꯗ ꯅꯥꯎꯆꯥꯗꯣ ꯇꯧꯐꯝ ꯂꯥꯛꯐꯝ ꯈꯪꯈꯤꯗꯦ꯫ ꯃꯆꯤ ꯑꯃꯗ ꯇꯨꯃꯤꯟ ꯂꯦꯞꯇꯨꯅ ꯂꯩꯈꯤ꯫ ꯔꯥꯍꯨꯜꯅ ꯐꯣꯟ ꯇꯧꯔꯒ ꯊꯣꯏꯕꯤꯆꯥꯕꯨ ꯀꯧꯊꯣꯛꯈꯤ꯫ ꯊꯣꯏꯕꯤꯆꯥꯁꯨ ꯅꯥꯎꯆꯥ ꯌꯥꯎꯔꯝꯒꯅꯤ ꯍꯥꯏꯕ ꯈꯪꯗꯦ꯫ ꯃꯍꯥꯛꯁꯨ ꯄꯔꯞ ꯄꯔꯞ ꯊꯣꯔꯛꯈꯤ꯫ ꯅꯥꯎꯆꯥꯒ ꯔꯥꯍꯨꯜꯒ ꯄꯨꯟꯅ ꯂꯦꯞꯃꯤꯟꯅꯗꯨꯅ ꯂꯩꯔꯝꯕ ꯃꯇꯧ ꯑꯗꯣ ꯊꯣꯏꯕꯤꯆꯥ ꯄꯨꯡꯉꯛ ꯉꯛꯈꯤ꯫ ꯔꯥꯍꯨꯜꯗꯤ ꯅꯥꯎꯆꯥꯒ ꯊꯣꯏꯕꯤꯆꯥꯒ ꯃꯔꯤ ꯂꯩꯅꯩ ꯍꯥꯏꯕ ꯀꯔꯤꯝꯇ ꯈꯪꯗꯕꯅꯤꯅ ꯊꯣꯏꯕꯤꯆꯥ ꯍꯦꯛ ꯊꯣꯔꯛꯄꯒ ꯔꯥꯍꯨꯜꯅ, "ꯃꯔꯨꯞ, ꯅꯪ ꯉꯥꯏꯍꯥꯛꯇ ꯂꯩꯔꯝꯃꯣ, ꯊꯣꯏꯕꯤꯆꯥ ꯊꯣꯔꯛꯂꯦ, ꯃꯥꯒꯤ ꯃꯅꯥꯛꯇ ꯉꯥꯛꯇ ꯆꯪꯂꯨꯒꯦ" ꯍꯥꯏꯗꯨꯅ ꯔꯥꯍꯨꯜꯗꯣ ꯊꯣꯏꯕꯤꯆꯥꯒꯤ ꯃꯅꯥꯛꯇ ꯄꯔꯞ ꯄꯔꯞ ꯆꯦꯟꯁꯤꯟꯈꯤ꯫ ꯔꯥꯍꯨꯜꯅ ꯊꯣꯏꯕꯤꯆꯥꯒꯤ ꯃꯅꯥꯛꯇ ꯆꯦꯟꯁꯤꯟꯈꯤꯕ ꯃꯇꯧ ꯑꯗꯨ ꯎꯕꯗꯅꯤ ꯅꯥꯎꯆꯥ ꯊꯃꯣꯏ ꯀꯥꯏꯈꯤꯕ꯫ ꯈꯪꯍꯧꯗꯦ, ꯃꯍꯥꯛꯀꯤ ꯃꯃꯤꯠꯇꯒꯤ ꯇꯞꯅ ꯇꯞꯅ ꯄꯤꯔꯥꯡ ꯀꯌꯥ ꯑꯃꯁꯨ ꯁꯤꯊꯔꯛꯈꯤ꯫ ꯔꯥꯍꯨꯜꯒ ꯊꯣꯏꯕꯤꯆꯥꯒ ꯋꯥꯔꯤ ꯀꯌꯥ ꯑꯃ ꯁꯥꯟꯅꯔꯕ ꯃꯇꯨꯡꯗ ꯔꯥꯍꯨꯜꯗꯣ ꯊꯣꯛꯂꯛꯈꯤ꯫ ꯔꯥꯍꯨꯜꯒ ꯅꯥꯎꯆꯥꯒꯁꯨ ꯌꯨꯝꯗ ꯑꯃꯨꯛ ꯂꯥꯛꯂꯦ꯫ ꯅꯥꯎꯆꯥꯕꯨ ꯃꯈꯣꯏ ꯌꯨꯝꯗ ꯊꯅꯝꯂꯒ ꯔꯥꯍꯨꯜꯗꯣ ꯋꯥꯈꯜ ꯅꯨꯡꯉꯥꯏꯅ ꯃꯌꯨꯝꯗ ꯍꯟꯈ꯭ꯔꯦ꯫ ꯅꯥꯎꯆꯥꯗꯣ ꯅꯨꯃꯤꯠꯇꯨꯒꯤ ꯅꯨꯃꯤꯗꯥꯡ ꯑꯃ ꯋꯥꯈꯜ ꯀꯌꯥ ꯑꯃ ꯈꯟꯈꯤ꯫ ꯈꯣꯟꯖꯦꯜ ꯊꯣꯛꯅ ꯀꯞꯄꯁꯨ ꯉꯝꯗꯦ꯫ ꯀꯔꯤꯅꯣ ꯃꯍꯥꯛꯅ ꯍꯧꯖꯤꯛ ꯇꯧꯒꯗꯕꯁꯦ? ꯀꯔꯤꯒꯨꯝꯕ ꯍꯌꯦꯡ ꯃꯇꯝ ꯑꯃꯗ ꯔꯥꯍꯨꯜꯅ ꯁꯣꯏꯗꯅ ꯈꯪꯂꯛꯄ ꯇꯥꯔꯕꯗꯤ ꯀꯔꯤ ꯑꯣꯏꯕ? ꯊꯣꯏꯕꯤꯆꯥꯒꯤ ꯄꯨꯛꯆꯦꯜ ꯂꯦꯞꯇꯕ ꯃꯇꯧ ꯑꯁꯤꯗ ꯉꯁꯤ ꯉꯁꯤꯃꯛ ꯃꯉꯣꯟꯗꯒꯤ ꯂꯥꯞꯊꯣꯛꯂꯒ ꯂꯩꯍꯧꯔꯁꯤꯔꯥ? ꯀꯔꯤꯒꯤꯅꯣ ꯅꯨꯄꯥ ꯑꯗꯨꯛ ꯌꯥꯝꯅ ꯊꯣꯛꯄ ꯉꯝꯗ꯭ꯔꯤꯕ ꯑꯩꯁꯤꯕꯨ? ꯃꯁꯥ ꯃꯇꯣꯝꯇ ꯋꯥꯍꯪ ꯀꯌꯥ ꯑꯃ ꯍꯪꯖꯔꯒ ꯃꯁꯥ ꯃꯊꯟꯇ ꯉꯁꯤꯗꯤ ꯅꯥꯎꯆꯥꯗꯣ ꯆꯩꯕ ꯍꯧꯔꯛꯆꯈꯤ꯫ ꯅꯥꯎꯆꯥꯅ ꯂꯣꯠꯇꯨꯅ ꯊꯝꯂꯤꯕ ꯑꯔꯣꯟꯕꯁꯦ ꯀꯌꯥꯝ ꯀꯨꯏꯅ ꯂꯣꯠꯇꯨꯅ ꯊꯝꯕ ꯉꯝꯒꯅꯤ? ꯅꯣꯡꯃꯗꯤ ꯁꯣꯏꯗꯅ ꯈꯪꯂꯛꯄ ꯇꯥꯕꯅꯤ꯫ ꯅꯣꯡꯃꯗꯤ ꯀꯣꯂꯦꯖ ꯂꯥꯛꯄ ꯃꯇꯝ ꯑꯃꯗ ꯅꯥꯎꯆꯥꯒꯤ ꯃꯃꯥꯟꯅꯕꯗꯨꯅ ꯔꯥꯍꯨꯜꯗ ꯑꯁꯨꯝꯅ ꯍꯥꯏꯈꯤ, "ꯔꯥꯍꯨꯜ, ꯅꯪꯅ ꯊꯣꯏꯕꯤꯆꯥ ꯎꯅꯕ ꯆꯠꯄꯗ ꯅꯥꯎꯆꯥ ꯀꯧꯔꯒ ꯆꯠꯄꯗꯣ ꯆꯠꯀꯅꯨ꯫ ꯅꯥꯎꯆꯥꯕꯨ ꯅꯪꯅ ꯍꯦꯛ ꯍꯦꯛ ꯍꯧꯔꯒ ꯊꯣꯏꯕꯤꯆꯥ ꯎꯅꯕ ꯆꯠꯄꯗꯣ ꯃꯇꯨꯡꯗꯗꯤ ꯇꯧꯍꯟꯅꯤꯡꯗꯦ꯫ ꯃꯇꯨꯡꯗꯗꯤ ꯅꯪꯅ ꯃꯥ ꯎꯅꯅꯤꯡꯂꯁꯨ ꯅꯇꯣꯝꯇ ꯆꯠꯂꯨꯀꯣ" ꯍꯥꯏꯗꯨꯅ ꯃꯃꯥꯟꯅꯕꯗꯨꯅ ꯔꯥꯍꯨꯜꯗ ꯍꯥꯏꯔꯛꯈꯤ꯫ ꯃꯍꯥꯛꯀꯤ ꯃꯔꯧ ꯂꯩꯕ ꯋꯥꯍꯩ ꯑꯗꯣ ꯔꯥꯍꯨꯜ ꯆꯤꯡꯅꯕ ꯈꯔ ꯐꯥꯎꯈꯤ꯫ ꯃꯥꯅ ꯍꯪꯂꯛꯈꯤ, "ꯀꯔꯤ ꯇꯧꯔꯒꯦ? ꯅꯥꯎꯆꯥ ꯀꯧꯔꯒ ꯑꯩꯅ ꯊꯣꯏꯕꯤꯆꯥ ꯎꯅꯕ ꯆꯠꯄꯁꯦ ꯀꯔꯤ ꯑꯀꯥꯏꯕ ꯂꯩꯕꯒꯦ? ꯅꯪꯒꯤ ꯋꯥꯍꯩꯁꯦ ꯉꯁꯤ ꯑꯩ ꯆꯤꯡꯅꯕ ꯈꯔ ꯐꯥꯎꯏ꯫ ꯅꯥꯎꯆꯥꯗꯣ ꯍꯟꯗꯛ ꯃꯔꯛ ꯀꯣꯂꯦꯖꯁꯨ ꯆꯥꯡ ꯀꯌꯥ ꯅꯥꯏꯗꯦ꯫ ꯃꯥ ꯀꯔꯤ ꯇꯧꯕ ꯌꯥꯎꯔꯒꯦ? ꯃꯔꯝꯗꯣ ꯑꯩꯉꯣꯟꯗ ꯑꯝꯇ ꯇꯥꯛꯄꯤꯌꯨ" ꯍꯥꯏꯗꯨꯅ ꯔꯥꯍꯨꯜꯅ ꯇꯛꯈꯠꯂꯒ ꯃꯃꯥꯟꯅꯕꯗꯨꯗ ꯍꯪꯂꯛꯈꯤ꯫ ꯃꯃꯥꯟꯅꯕꯗꯨꯁꯨ ꯐꯅ ꯀꯟꯅ ꯇꯥꯛꯊꯣꯛꯂꯔꯣꯏ, ꯂꯣꯠꯂꯒꯦ ꯈꯟꯅ ꯂꯣꯠꯂꯨꯔꯕꯅꯤ꯫ ꯑꯗꯨꯕꯨ ꯊꯣꯏꯕꯤꯆꯥꯒꯤ ꯃꯃꯤꯠ ꯉꯥꯎꯕ, ꯃꯔꯨꯞ ꯃꯁꯦꯟꯗ ꯃꯍꯥꯛꯅ ꯇꯧꯔꯤꯕ ꯃꯑꯣꯡ ꯃꯇꯧ ꯑꯁꯦ ꯄꯦꯟꯗꯕ ꯍꯦꯟꯈꯤꯗꯨꯅ ꯃꯍꯥꯛꯅ ꯔꯥꯍꯨꯜꯗ ꯋꯥꯔꯤ ꯑꯁꯦꯡꯕꯗꯨ ꯂꯣꯏꯅ ꯇꯥꯛꯊꯣꯛꯈꯤ꯫ ꯃꯍꯥꯛꯅ ꯍꯥꯏꯈꯤ, "ꯔꯥꯍꯨꯜ, ꯅꯥꯎꯆꯥꯒ ꯊꯣꯏꯕꯤꯆꯥꯒ ꯈꯪꯅꯕ ꯃꯔꯤ ꯂꯩꯅꯔꯛꯄ ꯆꯍꯤ 2ꯔꯣꯝ ꯁꯨꯔꯕꯅꯤ꯫" ꯋꯥꯍꯩ ꯑꯗꯨ ꯇꯥꯕꯗ ꯔꯥꯍꯨꯜꯗꯣ ꯃꯍꯥꯛꯀꯤ ꯀꯣꯛꯊꯛꯇ ꯌꯥꯝꯅ ꯀꯜꯂꯕ ꯕ꯭ꯔꯖ ꯑꯃ ꯇꯥꯕꯒ ꯆꯞ ꯃꯥꯟꯅꯈꯤ꯫ ꯃꯍꯥꯛꯅ ꯍꯪꯂꯛꯈꯤ, "ꯑꯦ, ꯅꯥꯎꯆꯥꯒ ꯊꯣꯏꯕꯤꯆꯥꯒꯗꯤ ꯀꯝꯗꯧꯅ?" ꯃꯃꯥꯟꯅꯕꯗꯨꯅ ꯅꯥꯎꯆꯥ ꯑꯃꯗꯤ ꯊꯣꯏꯕꯤꯆꯥꯒꯤ ꯂꯩꯅꯔꯛꯄ ꯃꯔꯤ ꯈꯨꯗꯤꯡꯃꯛ ꯋꯥꯔꯤ ꯄꯨꯟꯅ ꯂꯤꯈꯤ꯫ ꯋꯥꯔꯤꯁꯤꯡ ꯑꯗꯨ ꯇꯥꯔꯕ ꯃꯇꯨꯡꯗ ꯔꯥꯍꯨꯜꯗꯣ ꯌꯥꯝꯅ ꯄꯦꯟꯈꯤꯗꯦ꯫ ꯃꯍꯥꯛ ꯀ꯭ꯂꯥꯁ ꯑꯗꯨꯗ ꯃꯇꯣꯝꯇ ꯍꯤꯛꯅ ꯍꯤꯛꯅ ꯀꯞꯈꯤ꯫ ꯃꯍꯥꯛꯀꯤ ꯃꯇꯧ ꯑꯗꯣ ꯃꯃꯥꯟꯅꯕꯗꯨꯅꯗꯤ ꯊꯦꯝꯖꯤꯜꯂꯤ꯫ ꯊꯦꯝꯖꯤꯜꯂꯕꯁꯨ ꯃꯍꯥꯛ ꯍꯧꯖꯤꯛ ꯅꯥꯎꯆꯥ ꯑꯃꯗꯤ ꯊꯣꯏꯕꯤꯆꯥꯕꯨ ꯋꯥꯔꯧꯕ, ꯁꯥꯎꯅꯤꯡꯕ ꯀꯌꯥ ꯐꯥꯎꯔꯛꯈꯤ꯫ ꯔꯥꯍꯨꯜꯗꯣ ꯃꯤꯀꯨꯞ ꯑꯗꯨꯗ ꯊꯧꯗꯣꯛ ꯀꯌꯥ ꯃꯊꯪ ꯃꯊꯪ ꯅꯤꯡꯁꯤꯡꯂꯛꯈꯤ꯫ ꯃꯥꯒ ꯅꯥꯎꯆꯥꯒ ꯊꯣꯏꯕꯤꯆꯥ ꯎꯅꯕ ꯆꯠꯂꯨꯕꯒꯤ ꯊꯧꯗꯣꯛ ꯀꯌꯥꯗꯨꯁꯨ ꯅꯤꯡꯁꯤꯡꯂꯛꯈꯤ꯫ ꯃꯍꯥꯛ ꯌꯥꯝꯅ ꯄꯦꯟꯈꯤꯗꯦ꯫ ꯅꯥꯎꯆꯥꯕꯨꯁꯨ ꯌꯥꯝꯅ ꯁꯥꯎꯅꯤꯡꯈꯤ꯫ ꯃꯍꯥꯛ ꯃꯁꯥ ꯃꯇꯣꯝꯇ ꯆꯣꯔꯣꯟ ꯀꯌꯥ ꯂꯣꯜꯂꯒ ꯍꯥꯏꯔꯛꯈꯤ, "ꯃꯔꯨꯞ, ꯑꯩ ꯌꯥꯝꯅ ꯐꯠꯇꯕ ꯃꯔꯨꯞ ꯑꯃꯗꯤ ꯅꯠꯇꯦ꯫ ꯅꯥꯎꯆꯥꯅ ꯑꯩꯉꯣꯟꯗ ꯊꯧꯗꯣꯛꯁꯤꯡꯁꯤꯒꯤ ꯋꯥꯔꯤ ꯄꯨꯟꯅ ꯂꯤꯔꯝꯂꯕꯗꯤ ꯉꯁꯤ ꯑꯩꯅ ꯐꯪꯂꯤꯕ, ꯉꯁꯤ ꯑꯩꯅ ꯆꯣꯞꯂꯤꯕꯁꯦ ꯆꯣꯞꯂꯝꯗꯕꯁꯨ ꯌꯥꯏ꯫ ꯃꯔꯨꯞ ꯑꯃ ꯑꯣꯏꯔꯒ ꯀꯔꯤꯒꯤ ꯃꯥꯅ ꯑꯩꯉꯣꯟꯗ ꯑꯁꯦꯡꯕ ꯍꯥꯏꯗꯣꯛꯇ꯭ꯔꯤꯕꯅꯣ? ꯑꯩ ꯉꯁꯤ ꯌꯥꯝꯅ ꯏꯀꯥꯏ꯫ ꯊꯣꯏꯕꯤꯆꯥꯕꯨꯁꯨ ꯌꯥꯝꯅ ꯄꯦꯟꯗꯦ꯫ ꯅꯥꯎꯆꯥꯒ ꯑꯩꯒ ꯃꯔꯨꯞ ꯑꯃꯅꯤ ꯈꯪꯅ ꯈꯪꯅ ꯃꯍꯥꯛꯅ ꯀꯔꯤꯒꯤ ꯑꯁꯨꯝꯅ ꯇꯧꯔꯤꯕꯅꯣ? ꯉꯁꯤ ꯑꯩꯒꯤ ꯃꯤꯠꯂꯨꯗꯒꯤ ꯇꯥꯔꯤꯕ ꯄꯤꯔꯥꯡ, ꯉꯁꯤ ꯑꯩꯅ ꯐꯪꯂꯤꯕ ꯏꯀꯥꯏꯕ, ꯅꯥꯎꯆꯥꯅ ꯑꯩꯉꯣꯟꯗ ꯈꯜꯂꯝꯒꯗꯕ, ꯑꯩ ꯇꯁꯦꯡꯅ ꯏꯀꯥꯏ꯫ ꯃꯁꯤ ꯄꯨꯝꯅꯃꯛ ꯂꯦꯝꯅ ꯑꯃꯠꯇ ꯃꯥꯡꯂꯣꯏ꯫ ꯃꯈꯣꯏꯒꯤ ꯃꯊꯛꯇ ꯑꯩ ꯂꯃꯟ ꯈꯨꯝꯒꯅꯤ" ꯍꯥꯏꯔꯝꯂꯒ ꯔꯥꯍꯨꯜꯗꯣ ꯀꯞꯂ ꯀꯞꯂꯒ ꯀ꯭ꯂꯥꯁ ꯑꯗꯨꯗꯒꯤ ꯃꯌꯨꯝ ꯇꯝꯅ ꯆꯠꯈꯤ꯫ ꯃꯃꯥꯟꯅꯕꯗꯨꯁꯨ ꯋꯥ ꯑꯃꯠꯇ ꯍꯥꯏꯍꯧꯗꯦ꯫ ꯔꯥꯍꯨꯜꯒꯤ ꯃꯇꯧ ꯑꯗꯣ ꯌꯦꯡꯗꯨꯅ ꯑꯗꯨꯝ ꯂꯩꯍꯧꯈꯤ꯫ ꯉꯁꯤꯒꯤ ꯄꯨꯛꯆꯦꯜ ꯂꯦꯞꯇꯕꯤ ꯑꯅꯤꯁꯨꯕ ꯁꯔꯨꯛ ꯑꯁꯤꯕꯨ ꯇꯥꯕꯤꯔꯒ ꯃꯊꯪꯒꯤ ꯑꯍꯨꯝꯁꯨꯕ ꯁꯔꯨꯛꯇ ꯀꯔꯝꯕ ꯇꯥꯡꯀꯛ ꯂꯥꯛꯄ ꯌꯥꯕꯒꯦ ꯍꯥꯏꯕꯗꯣ ꯃꯌꯥꯝꯅ ꯒꯦꯁ ꯇꯧꯕꯤꯔꯛꯎ꯫ ꯑꯗꯨꯒ ꯀꯃꯦꯟ ꯑꯃꯃꯝꯗꯪꯁꯨ ꯊꯝꯕꯤꯔꯝꯃꯨ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫